ताबिरसी संस्कार परिंग नायना संदूक चरिबा रेडियो लीला से कनाडा लोल की ममिंग लेरबा ज्ञानपीठ अवार्ड फंगलबा अईबा UR अनंतमूर्ति की इंग 1954 फोंखिबा नोबेल संस्कार हाइबदुदगी युमलेंबम इबोमचाना मणिपुरीदा रेडियो लीला ओइना इथोकपनी लीला पुथोकपा अधिकारी मयुम गिचंद्र शर्मा पुथोकपदा तेंगबांगबा अथोकपम सुभाष चंद्र सिंह म्यूजिकता ओइनाम गीतरंजन लेजरे लीला सिगी मापल सुबह तांकक करिनो अइना लेरिबा मफमसी कदाइदनो हाय नोंयाई चबुक लोलबा अहिंगी मतम सोइदन ओइगनिसे उमंग करम्बु उमंगदनो अइना लेरिबसे हाय अइना मोन खांलिबसी कना अय चंद्रगी मफई गंदा करिनो ननाई तोलबी बुंगाक पियो नेहाक सांगना असार से तुम्बिरुरे इंगौंगौंना कोयिंग यिंगबिरिबदुबु करिगिनो अतिया शिबनाइद्रब थवान मिचाक सिंगी अतिया वाहोंग लाबगी ngam नाइदब ममईगुम मपाल नाइदन संदोखरिबा अतिया सप्तऋषि मंडल की थवान मिचाक चबुन अगस्त्य मुनिगा हेक थंगनना लेरी अरुंधति तमजनिंगाई ओइरबी सहधर्मी सिंह इकाईजना ममित तगुप चरी अदुगा अतिया की मखादना ऐ चंद्री अहिंगी मया यौबदमक ngairi asarse निंथीना मपुंग फाना पोथाबिको नोंगान गदबा मतम वाली अतिया की मखादना चंद्री की तंपाकता एगी कोक एगी माई चोट लबमालेम पृथ्वी की मनम अयुक की लैरांग विष्णु क्रांति की लैनम सरसा परिला की लैनम सु अतुका चंद्री की लैनम सु अमंबा अतिया पुनमक्षिबु मंगला ऐ कदाइदगी लाखिबा कदाइद चटकदौरिबा करिनो ऐ करिमत निंगसिंद्रे चंद्री पुनमक काउथोपीख्रो सारजा नेहाक्तंग लैताना पोथाबियो पोथाबा काउथोकपा लेताद्रे ऐकी वाकल ओ ऐ बाप तारकले अहिंग अमंबदो ओ चंद्री ताओ चंद्री उमंगसे चिबोन नबा अरोन बसवुम तन पिक थनखरे ताओ नमक ऐगी इरालनी सारजा हमने कीरे करिगिनो चंद्री अदुमना खंगलिबदु करिगिनो नसादु अदु कन्न निकलिबदु करिगी चंद्री होगलो चलसे हयेंग अयुक ब्राह्मण मयाम पुल्लबा मतमदा ngasi thokkribase aikoi haidokpa tai lottaba tai mayamda nang nasamak na tammu haidok agraharna kari tawgadage haibado leppa ngamba mi ai oirambado ai kari haigedabano ai kandre ai chamamnare ai oidre
ꯑꯩꯉꯣꯟꯗꯒꯤ ꯑꯩ ꯑꯗꯣ ꯃꯥꯡꯈ꯭ꯔꯦ ꯆꯟꯗ꯭ꯔꯤ ꯁꯥꯔꯖꯥ ꯍꯌꯦꯡ ꯑꯁꯤ ꯀꯔꯤꯒꯨꯝꯕ ꯑꯩꯅ ꯀꯥꯡꯊꯣꯛꯄ ꯉꯝꯗ꯭ꯔꯕꯁꯨ ꯍꯥꯏꯗꯣꯛꯄ ꯉꯝꯕꯒꯤ ꯊꯧꯅꯥꯗꯣ ꯑꯩꯉꯣꯟꯗꯒꯤ ꯊꯣꯔꯛꯇ꯭ꯔꯕꯁꯨ ꯅꯪꯗꯤ ꯁꯣꯏꯗꯅ ꯍꯥꯏꯗꯣꯛꯀꯗꯕꯅꯤ ꯆꯟꯗ꯭ꯔꯤ ꯑꯗꯨꯒ ꯅꯔꯥꯅꯞꯄꯥꯕꯨ ꯄꯣꯂꯣꯏꯕꯒꯤ ꯊꯕꯛꯇꯤ ꯑꯩꯅ ꯁꯣꯏꯗꯅ ꯇꯧꯔꯒꯅꯤ ꯀꯔꯤ ꯍꯥꯏꯕ ꯊꯕꯛ ꯑꯁꯤ ꯑꯇꯣꯞꯄ ꯕ꯭ꯔꯥꯍ꯭ꯃꯟ ꯑꯃꯗ ꯁꯤꯟꯅꯕ ꯉꯝꯕ ꯃꯤꯁꯛꯇꯣ ꯑꯩ ꯑꯣꯏꯗ꯭ꯔꯕꯅꯤꯅꯦ ꯆꯟꯗ꯭ꯔꯤ ꯁꯛꯇꯤ ꯑꯗꯣ ꯑꯩꯉꯣꯟꯗ ꯂꯩꯇ꯭ꯔꯦ ꯃꯁꯤꯅꯤ ꯑꯩꯅ ꯍꯥꯏꯒꯗꯕ ꯃꯁꯤꯅ ꯂꯣꯏꯔꯦ ꯂꯥꯛꯑꯣ ꯆꯠꯂꯁꯤ ꯑꯍꯤꯡ ꯑꯣꯏꯖꯁꯅꯨ ꯂꯥꯛꯑꯣ ꯆꯠꯂꯁꯤ ꯇꯨꯔꯦꯜ ꯂꯥꯟꯊꯣꯛꯈ꯭ꯔꯁꯤ ꯂꯥꯛꯑꯣ ꯍꯧꯖꯤꯛ ꯇꯨꯔꯦꯜ ꯌꯧꯔꯦ ꯃꯝꯂꯕꯁꯨ ꯃꯝꯅ ꯇꯨꯔꯦꯜ ꯑꯁꯤ ꯂꯥꯟꯊꯣꯛꯂꯁꯤ ꯂꯥꯛꯑꯣ ꯇꯞꯅ ꯀꯣꯡꯊꯣꯛ ꯍꯧꯖꯤꯛꯇꯤ ꯇꯨꯔꯦꯜ ꯂꯥꯟꯊꯣꯛꯂꯦ ꯇꯣꯔꯕꯥꯟ ꯌꯧꯔꯦ ꯑꯒ꯭ꯔꯍꯔ ꯌꯧꯅꯅꯕ ꯆꯠꯂꯁꯤ ꯑꯩꯅ ꯍꯥꯏꯈꯤꯕꯁꯤꯡꯗꯣ ꯅꯪ ꯁꯣꯏꯗꯅ ꯇꯧꯒꯗꯕꯅꯤꯀꯣ ꯆꯟꯗ꯭ꯔꯤ ꯂꯥꯛꯑꯣ ꯍꯣꯏ ꯀꯩꯗꯧꯔꯦ ꯆꯟꯗ꯭ꯔꯤ ꯇꯨꯡꯗ ꯂꯥꯞꯅ ꯂꯩꯍꯧꯔꯤꯕꯗꯨꯕꯣ ꯋꯥꯔꯕ꯭ꯔꯥ ꯑꯩ ꯂꯥꯛꯆꯔꯤꯌꯦ ꯑꯆꯥꯔꯖꯥ ꯃꯥꯡ ꯑꯗꯨꯝ ꯊꯥꯒꯠꯄꯤꯌꯣ ꯉꯥꯏꯍꯥꯛ ꯆꯣꯟꯊꯔꯒ ꯑꯩ ꯊꯨꯡꯖꯔꯒꯦ ꯍꯣꯏ ꯑꯗꯨꯅ ꯆꯨꯝꯂꯕ꯭ꯔꯥ ꯂꯥꯛꯑꯣ ꯍꯣꯏ ꯑꯩꯅ ꯍꯦꯛ ꯇꯧꯔꯨꯕ ꯈꯨꯗꯤꯡ ꯑꯁꯨꯃꯥꯏꯅ ꯍꯦꯛꯇ ꯑꯣꯏꯒꯜꯂꯤꯕ ꯑꯁꯤꯕꯨ ꯀꯔꯤꯒꯤꯅꯣ ꯐꯒꯗ꯭ꯔꯥ ꯍꯥꯏꯕ ꯋꯥꯈꯜꯗ ꯁꯅꯥꯁꯤꯡ ꯑꯗꯨ ꯄꯤꯔꯨꯕꯅꯤ ꯃꯗꯨꯅ ꯍꯦꯟꯅ ꯑꯋꯥꯕ ꯑꯣꯏꯍꯟꯈ꯭ꯔꯦ ꯑꯆꯥꯔꯖꯥꯁꯤ ꯀꯌꯥꯒꯤ ꯃꯇꯤꯛ ꯋꯥꯔꯕ ꯄꯣꯂꯣꯏꯕꯁꯤꯃꯇꯪ ꯄꯥꯡꯊꯣꯛꯄ ꯑꯗꯨꯒ ꯉꯁꯤꯒꯤ ꯑꯍꯤꯡ ꯑꯁꯦ ꯑꯃꯝꯕ ꯎꯃꯪ ꯂꯦꯞꯈꯤꯕ ꯍꯛꯆꯥꯡꯒꯤ ꯐꯤꯔꯦꯞ ꯉꯁꯤꯒꯤ ꯑꯍꯤꯡꯕꯨ ꯅꯤꯡꯁꯤꯡꯂꯨꯕ ꯑꯁꯤꯅ ꯂꯣꯠꯇꯨꯅ ꯂꯩꯔꯝꯕ ꯂꯩꯒꯤ ꯂꯩꯅꯝ ꯑꯃ ꯐꯥꯎꯍꯜꯂꯛꯄꯒꯨꯝ ꯇꯧꯔꯦ ꯑꯗꯨꯒ ꯑꯆꯥꯔꯖꯗꯤ ꯃꯉꯣꯟꯗꯗꯤ ꯀꯔꯝꯅ ꯐꯥꯎꯔꯝꯒꯅꯤ ꯍꯧꯖꯤꯛꯇꯤ ꯃꯍꯥꯛꯀꯤ ꯊꯣꯡꯒꯥꯜꯂꯣꯝꯗ ꯆꯪꯁꯤꯟꯗꯨꯅ ꯃꯉꯣꯟꯗ ꯑꯄꯟꯕ ꯑꯃꯨꯛ ꯄꯤꯔꯨꯐꯝ ꯊꯣꯛꯇ꯭ꯔꯦ 이쁜시다 타스루다나 이캉 ꯍꯦꯛ ꯈꯪꯍꯧꯗꯅ ꯑꯩꯍꯥꯛꯇꯤ ꯏꯔꯥꯏꯕꯛ ꯐꯔꯕꯤ ꯍꯥꯏꯕꯗꯣ ꯑꯣꯏꯔꯕꯅꯤ ꯑꯗꯨ ꯑꯣꯏꯔꯒꯁꯨ ꯑꯩ ꯄꯨꯟꯁꯤꯒꯤ ꯃꯍꯥꯎ ꯈꯪꯗ꯭ꯔꯕ ꯑꯒ꯭ꯔꯍꯔꯒꯤ ꯃꯌꯥꯝꯗꯨꯒꯤ ꯃꯃꯥꯡꯗ ꯏꯉꯥꯟ ꯉꯥꯟꯕ ꯃꯇꯝꯗ ꯑꯩꯒꯤ ꯏꯆꯤꯟ ꯑꯁꯤꯅ ꯀꯥꯡꯊꯣꯛꯄ ꯑꯩ ꯉꯝꯖꯔꯣꯏ ꯑꯆꯥꯔꯖꯅ ꯇꯥꯛꯄꯤꯈꯤꯕꯗꯨ ꯑꯩ ꯏꯟꯕ ꯉꯝꯖꯔꯣꯏ ꯑꯆꯥꯔꯖꯕꯨ ꯃꯈꯣꯏꯒꯤ ꯊꯧꯖꯥꯟꯗ ꯏꯟꯊꯣꯛꯇꯨꯅ ꯊꯝꯕ ꯑꯩ ꯁꯨꯡꯉꯝ ꯉꯝꯖꯔꯣꯏ ꯑꯗꯨꯗꯤ ꯑꯩ ꯀꯔꯤ ꯇꯧꯕ ꯇꯥꯏ ꯍꯧꯖꯤꯛ ꯑꯆꯥꯔꯖꯒꯤꯗ ꯆꯠꯄꯁꯨ ꯆꯨꯝꯗꯦ ꯅꯔꯥꯅꯄꯥꯒꯤ ꯌꯨꯝꯗ ꯆꯪꯒꯗꯕꯁꯨ ꯀꯤꯔꯦ ꯅꯣꯡꯉꯥꯟꯒꯗꯕ ꯌꯥꯝꯅ ꯋꯥꯠꯂꯤ ꯑꯩ ꯉꯥꯏꯕꯗꯨ ꯆꯞ ꯆꯥꯅ ꯑꯣꯏꯔꯤ ꯈꯣꯡꯂꯤꯕꯁꯦ ꯑꯍꯤꯡ ꯑꯁꯤꯗ ꯈꯣꯡꯂꯤꯕꯁꯤ ꯃꯄꯤ ꯃꯆꯥ ꯀꯥꯏꯅꯔꯕ ꯁꯟꯕꯤ ꯁꯟꯅꯥꯎ ꯑꯣꯏꯔꯝꯒꯅꯤ ꯑꯩ ꯅꯔꯥꯅꯄꯥꯒ ꯀꯥꯏꯅꯔꯕꯤ ꯍꯥꯏꯕꯗꯨ ꯑꯣꯏꯔꯦꯀꯣ ꯑꯃꯕꯨ ꯑꯣꯏꯔꯕꯁꯨ ꯑꯩ ꯃꯥꯒꯤ ꯃꯅꯥꯛꯇ ꯆꯠꯂꯒ ꯐꯥꯎꯕꯗꯤ ꯌꯦꯡꯂꯒꯦ ꯀꯤꯗ꯭ꯔꯒꯅ ꯃꯥꯡꯒꯣꯟꯗ ꯍꯤꯞꯂꯨꯔꯒꯦ
ꯉꯝꯗ꯭ꯔꯒꯅ ꯁꯍꯔꯁꯤꯒꯤ ꯃꯥꯡꯒꯣꯟꯗ. ꯇꯟꯖꯥꯁꯤꯗꯕꯨ ꯀꯔꯤ ꯑꯃꯨꯛ ꯇꯧꯅꯤꯡꯉꯥꯏ ꯂꯩꯔꯤꯕꯒꯦ? ꯌꯨꯝꯗ ꯌꯧꯔꯦ. ꯏꯁꯣꯔ, 이몽 ꯑꯁꯤꯗ ꯍꯨꯏꯁꯨ ꯂꯝꯍꯨꯏꯁꯨ ꯑꯃ ꯐꯥꯎꯕ ꯆꯪꯕꯤꯔꯝꯗꯕ, ꯍꯛꯆꯥꯡꯗꯨꯗꯗꯤ ꯁꯣꯛꯄꯤꯔꯝꯗꯕ. ꯋꯥꯟꯊꯣꯛꯅ ꯃꯝꯈ꯭ꯔꯦꯗ. ꯃꯩꯈꯦꯠꯇꯨꯕꯨ ꯁꯤꯗ ꯂꯩ. ꯂꯥꯇꯦꯟꯗꯨꯕꯨ ꯀꯗꯥꯏ? ꯁꯤꯕꯨ ꯊꯥꯎ. ꯊꯥꯎꯗꯤ ꯌꯥꯎꯔꯤꯗꯅ. ꯃꯅꯝꯁꯤꯗꯤ ꯑꯀꯤꯕ ꯐꯪꯅ ꯅꯝꯊꯤꯔꯦ. ꯃꯩꯈꯦꯠꯁꯤꯁꯨ. ꯂꯥꯇꯦꯟꯁꯤ ꯊꯥꯟꯒꯠꯂꯕꯅꯤꯅ ꯎꯕꯗꯤ ꯐꯪꯂꯅꯤ. ꯃꯍꯥꯛꯄꯨ ꯀꯔꯝꯅ ꯂꯩꯔꯝꯒꯕ? 우시 ꯑꯁꯤꯕ ꯃꯌꯥꯝꯅ ꯊꯟꯈ꯭ꯔꯦꯗꯅ ꯁꯤꯗꯤ. ꯑꯣꯟꯊꯣꯛꯄꯅꯤꯗꯀꯣ. ꯑꯩ ꯌꯥꯝꯅ ꯅꯨꯡꯉꯥꯏꯔꯛꯇ꯭ꯔꯦ. ꯅꯔꯥꯅꯄꯥ, ꯅꯪꯕు ꯑꯩꯒꯤꯗꯃꯛꯇ ꯑꯒꯔ ꯄꯨꯝꯕꯅ ꯅꯪꯕు ꯇꯥꯊꯤꯅ ꯇꯧꯕꯤꯈꯤꯕ, ꯑꯩꯒꯤꯗꯃꯛ ꯄꯨꯝꯅꯃꯛꯀ ꯌꯦꯛꯅꯕ ꯑꯣꯏꯈꯤꯕ ꯅꯪꯕꯨ ꯑꯩꯅ ꯀꯅꯥꯁꯨ ꯂꯩꯔꯗꯕꯒꯨꯝ ꯍꯨꯟꯗꯣꯛꯇꯨꯅ ꯊꯅꯝꯕ, ꯌꯦꯡꯕꯤꯅꯕ ꯀꯅꯥꯁꯨ ꯂꯩꯇꯅ ꯍꯨꯟꯗꯣꯛꯂꯝꯕ. ꯑꯩ ꯁꯤꯕꯨ ꯀꯔꯤꯅꯣ? ꯑꯩ ꯁꯤꯕꯨ ꯅꯝꯊꯤꯕ ꯃꯅꯝ ꯑꯁꯤ ꯀꯣꯛꯅꯅꯕ ꯙꯨꯞ ꯂꯩꯕ ꯃꯈꯩ ꯊꯥꯒꯦ. 이몽 ꯑꯁꯦ ꯙꯨꯞꯀꯤ ꯃꯩꯈꯨ ꯇꯅ ꯄꯨꯝꯊꯟꯍꯟꯒꯦ. 그달 너 그리노 도리부도 그리노 도시기도 나라나 바라네. 아이고 능시비키바 누빠도보 호식 아이노 오키바도라 나떼 송나떼 막슈나 나떼 mabuk aduna singgum na kangkad pa, mamaya aduna mingkay gadaura ba singmay. Sakpamado, ay ginarana pa, nate. Karitaw gani siya, ayaw si karitaw gani. 이제 실력보다 게라 군요랍니다나. 롱미 뿜바 시시는 똠나람 키니 롱미게 공강니 곤통매하다 살라바 응오바 니뻘리바 윤마시 살가리 더바 세사빠기 마윤네 마기 살라바 응오바 니레이바니 이코이다 예름 삐바 핵 락바니 가나데 막 똥 마우독 노라게 말 다우독게 Kanano? Aine tasesapa. Durbasa purgi sandri. Ibiyama Chandriya. tasesapa. Ayim sida kamdongna karigi. Yam samjin hajarage tasesapa. Narana pado leitre. Kamdongna. Hari. Wari du lambida hairage. Mahaki haksang adu poloy binaba kanamata leitre.
ꯊꯋꯥꯏ ꯌꯥꯎꯗ꯭ꯔꯕ ꯍꯛꯆꯥꯡ ꯑꯗꯨ ꯇꯥꯗꯨꯅ ꯂꯩꯕ ꯅꯨꯃꯤꯠ ꯍꯨꯝꯅꯤ ꯁꯨꯔꯛꯀꯗꯧꯔꯦ ꯇꯥꯁꯦ ꯀꯔꯤꯅꯣꯅꯦ ꯍꯥꯏꯔꯤꯕ ꯋꯥꯁꯤꯕꯣ ꯕꯤꯁꯅꯨ ꯕꯤꯁꯅꯨ ꯋꯥ ꯑꯇꯩ ꯀꯣꯟꯅ ꯉꯥꯡꯅꯔꯁꯤ ꯇꯥꯁꯦ ꯆꯠꯄ ꯅꯪ ꯍꯧꯖꯤꯛꯃꯛ ꯅꯪꯒꯤ ꯁꯟꯒꯥꯔꯤꯗꯣ ꯄꯨꯔꯒ ꯆꯠꯇꯕ ꯌꯥꯗ꯭ꯔꯦ ꯇꯥꯁꯦ ꯆꯠꯄ ꯍꯛꯆꯥꯡ ꯑꯗꯣ ꯄꯣꯂꯣꯏꯐꯝ ꯃꯪ ꯐꯥꯎꯕꯗꯪ ꯄꯨꯕꯤꯗꯕ ꯌꯥꯗ꯭ꯔꯦ ꯑꯩꯈꯣꯏꯒꯤ ꯌꯨꯝꯗ ꯁꯤꯡ ꯌꯥꯝꯅ ꯂꯩ ꯑꯩꯈꯣꯏꯅ ꯍꯦꯛꯇ ꯄꯣꯂꯣꯏꯔꯨꯔꯁꯤ ꯇꯥꯁꯦ ꯆꯠꯄ ꯀꯔꯤ ꯋꯥꯅꯣꯅꯦ ꯇꯥꯛꯄꯤꯔꯤꯕꯁꯤꯕꯣ ꯀꯔꯤ ꯋꯥ ꯅꯠꯇꯦ ꯇꯥꯁꯦ ꯆꯠꯄ ꯁꯟ ꯄꯥꯟꯈꯠꯄꯤꯔꯣ ꯀꯩꯗꯧꯕꯒꯦ ꯀꯔꯤ ꯋꯥꯅꯣꯅꯦ ꯆꯟꯗ꯭ꯔꯤꯃꯥ ꯏꯕꯦꯝꯃ ꯃꯗꯨ ꯇꯧꯕ ꯑꯩ ꯉꯝꯖꯔꯣꯏ ꯅꯠꯇꯦ ꯇꯥꯁꯦ ꯆꯠꯄ ꯌꯥꯝꯅ ꯂꯪꯖꯕ ꯍꯥꯏꯕꯗꯨ ꯑꯣꯏꯒꯅꯤ ꯄꯥꯝꯕꯩ ꯑꯇꯣꯞꯄ ꯑꯃ ꯊꯤꯁꯤ ꯄꯣꯂꯣꯏꯗꯕ ꯌꯥꯕ ꯅꯠꯇꯦ ꯃꯤ ꯁꯤꯔꯒ ꯄꯣꯂꯣꯏꯗꯕ ꯍꯧꯅꯗꯦꯅꯦ ꯑꯩꯒ ꯅꯪꯒꯅ ꯄꯣꯂꯣꯏꯔꯨꯔꯁꯤ ꯍꯥꯏꯔꯤꯕꯁꯦ ꯇꯥꯁꯦ ꯆꯠꯄ ꯑꯩ ꯁꯦꯡꯅ ꯍꯥꯏꯖꯔꯤ ꯄꯣꯂꯣꯏꯕꯗꯣ ꯑꯩ ꯌꯥꯎꯅꯤꯡꯗꯕꯒꯤ ꯋꯥ ꯅꯠꯆꯗꯦ ꯅꯨꯡꯁꯤꯖꯈ꯭ꯔꯕ ꯑꯩꯒꯤ ꯅꯔꯥ ꯅꯄꯥꯅꯤ ꯑꯗꯨ ꯑꯣꯏꯔꯕꯁꯨ ꯑꯇꯣꯟꯕ ꯖꯥꯠꯀꯤ ꯃꯤ ꯑꯩꯅ ꯁꯣꯛꯄ ꯌꯥꯕ ꯅꯠꯇꯦ ꯑꯣ ꯁꯦꯡꯅ ꯉꯝꯂꯔꯣꯏ ꯆꯟꯗ꯭ꯔꯤꯃꯥ ꯏꯕꯦꯝꯃ ꯑꯩ ꯉꯝꯖꯔꯣꯏ ꯑꯩꯕꯨ ꯅꯣꯔꯣꯛꯇ ꯇꯥꯍꯟꯕꯤꯒꯅꯨ ꯀꯔꯤ ꯍꯥꯏꯕ ꯏꯊꯧ ꯅꯠꯇꯅ ꯑꯣꯛ ꯑꯄꯥ ꯁꯥꯕꯒꯤ ꯅꯣꯔꯣꯛ ꯇꯥꯍꯟꯕ ꯅꯠꯇꯦ ꯑꯩꯕꯨ ꯅꯣꯔꯣꯛ ꯇꯥꯍꯟꯕꯤꯔꯒꯦ ꯍꯥꯏꯔꯤꯕ꯭ꯔꯅꯦ ꯑꯍꯤꯡ ꯑꯁꯤꯗ ꯀꯅꯥꯁꯨ ꯎꯒꯗꯕ ꯂꯩꯇꯦ ꯅꯪꯕꯨ ꯅꯣꯔꯣꯛ ꯇꯥꯍꯟꯅꯤꯡꯕꯒꯤ ꯋꯥꯗꯤ ꯈꯖꯤꯛꯇ ꯐꯥꯎꯕ ꯈꯟꯈꯤꯗꯦ ꯑꯩꯁꯨ ꯈꯟꯈꯤꯗꯦ ꯑꯩ ꯇꯧꯐꯝ ꯈꯪꯂꯛꯇ꯭ꯔꯦ ꯇꯥꯁꯦ ꯁꯞꯄ ꯑꯩꯉꯣꯟꯗ ꯂꯟ ꯊꯨꯝ ꯃꯈꯜ 9ꯃꯛ ꯁꯨꯅ ꯄꯤꯕꯤꯔ ꯐꯥꯎꯕꯗ ꯑꯩ ꯉꯝꯖꯔꯣꯏ ꯁꯥꯎꯕꯤꯒꯅꯨ ꯑꯩꯕꯨ ꯁꯥꯎꯕꯤꯒꯅꯨ ꯁꯦꯡꯅ ꯍꯥꯏꯖꯔꯕꯅꯤ ꯏꯇꯦꯡ ꯄꯥꯡꯕ ꯉꯝꯖꯗꯕꯒꯤ ꯑꯩꯕꯨ ꯉꯥꯛꯄꯤꯌꯨ ꯀꯔꯤ ꯍꯥꯏꯕ ꯍꯧꯖꯤꯛ ꯍꯟꯈꯤꯕ ꯅꯨꯡꯉꯥꯏꯕꯤꯗ꯭ꯔꯒꯁꯨ ꯆꯪꯕꯤꯔꯛꯎ ꯂꯥꯏꯔꯕ ꯑꯩꯒꯤ ꯌꯨꯝꯁꯤꯗ ꯄꯣꯊꯥꯕꯤꯌꯨ ꯑꯍꯤꯡꯁꯤꯃ ꯂꯦꯛꯄꯤꯌꯨ ꯍꯌꯦꯡ ꯑꯃꯨꯛ ꯌꯨꯝꯗ ꯍꯟꯕꯤꯈꯣ ꯋꯥꯔꯧꯕꯤꯒꯅꯨ ꯆꯟꯗ꯭ꯔꯤꯃꯥ ꯏꯕꯦꯝꯃ ꯋꯥꯔꯧꯕꯤꯒꯅꯨ ꯋꯥꯔꯧꯗꯦ ꯇꯥꯁꯦ ꯁꯞꯄ ꯆꯪꯍꯧꯔꯣ ꯑꯩ ꯆꯠꯂꯦ ꯇꯥꯁꯦ ꯁꯞꯄ ꯊꯣꯛꯄꯅꯤꯇꯀꯣ ꯑꯍꯤꯡꯁꯤꯗ ꯑꯃꯝꯕꯁꯤꯗ ꯃꯊꯟꯇ ꯆꯦꯟꯈ꯭ꯔꯦꯅꯦ ꯑꯁ ꯑꯣꯟꯊꯣꯛꯄ ꯃꯇꯧꯅꯤꯗꯀꯣ ꯑꯩ ꯀꯔꯤ ꯇꯧꯒꯅꯤ ꯍꯧꯖꯤꯛ ꯀꯔꯤ ꯑꯃꯨꯛ ꯇꯧꯕ ꯇꯥꯏ ꯀꯔꯤꯅꯣ ꯑꯩꯅ ꯇꯧꯒꯗꯕꯁꯤꯕꯣ ꯑꯩ ꯍꯧꯖꯤck ꯀꯔꯤ ꯇꯧꯒꯅꯤ ꯑꯩꯅ ꯆꯠꯂꯤꯕꯁꯤꯅ ꯀꯗꯥꯏꯗꯅꯣ ꯃꯥꯏꯀꯩ ꯀꯗꯣꯝꯗꯅꯣ ꯃꯈꯣꯏꯅ ꯈꯜꯂꯤꯕꯁꯤꯅ ꯀꯔꯤꯅꯣ ꯄꯨꯝꯃꯦ ꯍꯛꯆꯥꯡ ꯑꯗꯣ ꯄꯨꯝꯃꯦ ꯑꯄꯨꯝꯕ ꯄꯣꯠ ꯑꯣꯏꯔꯦ ꯌꯥꯝꯅ ꯅꯝꯊꯤꯔꯦ ꯃꯕꯨꯛ ꯑꯗꯣ ꯀꯥꯝꯈꯠꯂꯦ ꯃꯤꯑꯣꯏꯕꯒꯤ ꯃꯃꯥꯏ ꯃꯃꯤꯠ ꯍꯥꯏꯕꯗꯣ ꯑꯣꯏꯗ꯭ꯔꯦ ꯃꯍꯥꯛ ꯑꯩꯒ ꯅꯨꯡꯁꯤꯅꯖꯕ ꯅꯨꯄꯥꯗꯨꯗꯤ ꯅꯠꯇ꯭ꯔꯦ ꯃꯍꯥꯛ ꯅꯔꯥ ꯅꯄꯥ ꯅꯠꯇ꯭ꯔꯦ ꯕ꯭ꯔꯥꯍꯃꯟꯁꯨ ꯅꯠꯇ꯭ꯔꯦ ꯁꯨꯗ꯭ꯔꯁꯨ ꯅꯠꯇ꯭ꯔꯦ ꯑꯁꯤꯕ ꯍꯛꯆꯥꯡ ꯑꯃꯅꯦ ꯅꯝꯊꯤꯔꯕ ꯄꯠꯊ ꯄꯨꯝꯊꯔꯕ ꯍꯛꯆꯥꯡ ꯑꯩꯅ ꯆꯪꯂꯛꯂꯤꯕ ꯈꯨꯟ ꯑꯁꯤꯅ ꯀꯔꯝꯕ ꯈꯨꯡꯒꯪꯅꯣ ꯁꯤꯕꯨ ꯃꯥꯅꯤ ꯉꯥꯌꯣꯟꯕ ꯑꯍꯃꯗ ꯕꯥꯔꯤ ꯈꯣꯏꯒꯤ ꯈꯨꯟꯗꯨꯅꯤ ꯕꯥꯔꯤꯒꯤ ꯌꯨꯝꯗꯣ ꯑꯩ ꯈꯪꯈꯤꯕꯅꯤꯗ ꯂꯝꯕꯤ ꯃꯅꯥꯛꯇ ꯏꯅꯛ ꯅꯛꯅ ꯂꯩꯕꯅꯤ ꯃꯈꯣꯏꯒꯤ ꯊꯣꯡꯒꯥꯟꯗ ꯍꯥꯃꯦꯡ ꯃꯌꯥꯝ ꯑꯃꯁꯨ ꯊꯝꯕꯅꯤ ꯊꯣꯛꯅ ꯅꯛꯅꯁꯨ ꯂꯩꯔꯝꯃꯦꯗ ꯕꯥꯔꯤ ꯀꯅꯥꯅꯣ ꯀꯩꯗꯧꯔꯒꯦ ꯑꯍꯤꯡꯁꯤꯗ ꯑꯩꯅꯦ ꯕꯥꯔꯤ ꯗꯨꯔꯕꯥꯁꯥꯄꯨꯔꯒꯤ ꯆꯟꯗ꯭ꯔꯤꯅꯦ ꯅꯔꯥ ꯅꯄꯥꯒꯤ ꯆꯟꯗ꯭ꯔꯤꯃꯥ ꯀꯔꯤꯅꯣ ꯃꯝꯂꯕ ꯑꯍꯤꯡꯁꯤꯗ ꯏꯊꯟꯅꯇ ꯀꯝꯗꯧꯅ ꯋꯥ ꯌꯥꯝꯅ ꯁꯥꯡꯊꯕꯤꯔꯒꯅꯨ ꯕꯥꯔꯤ ꯑꯩꯅ ꯍꯥꯏꯖꯕꯁꯦ ꯍꯥꯟꯅ ꯌꯥꯕꯤꯌꯨ ꯊꯧꯖꯥꯜ ꯍꯩꯕ ꯃꯤ ꯑꯃꯨꯛꯇ ꯑꯣꯏꯕꯤꯌꯣ ꯑꯩꯉꯣꯟꯗ ꯑꯗꯨꯗ ꯅꯪꯒꯤ ꯁꯟꯒꯥꯔꯤꯗꯨꯗ ꯁꯟ ꯑꯃꯨꯛꯇ ꯄꯥꯟꯈꯠꯄꯤꯌꯨ ꯑꯗꯨꯒ ꯊꯤꯟꯊꯕ ꯇꯧꯗꯅ ꯊꯧꯗꯣꯛꯄꯤꯔꯛꯑꯣ ꯋꯥꯔꯤ ꯄꯨꯝꯕ ꯂꯝꯕꯤꯗ ꯍꯥꯏꯔꯒꯦ ꯕꯥꯔꯤ ꯀꯔꯤ ꯋꯥꯅꯣ ꯍꯥꯏꯔꯤꯕꯁꯤ ꯑꯩꯕꯨ ꯅꯨꯡꯁꯤꯕꯤꯔꯕꯗꯤ ꯁꯟꯒꯥꯔꯤꯗꯣ ꯍꯥꯟꯅ ꯑꯃꯨꯛꯇ ꯄ꯭ꯔꯞ ꯊꯧꯗꯣꯛꯄꯤꯔꯛꯎꯅꯦ ꯕꯥꯔꯤ ꯍꯣꯏ ꯉꯥꯡꯕ ꯂꯥ ꯊꯨꯔꯣ ꯕꯥꯔꯤ ꯀꯗꯣꯝꯗ ꯊꯧꯒꯗꯕꯅꯣ ꯆꯟꯗ꯭ꯔꯤꯃꯥ ꯏꯕꯦꯝ ꯑꯩꯈꯣꯏꯒꯤ ꯑꯒ꯭ꯔꯍꯥꯔꯗ ꯗꯨꯔꯕꯥꯁꯥꯄꯨꯔꯗ ꯉꯥꯏꯈꯣ ꯉꯥꯛꯇ ꯈꯥꯝꯃꯣ ꯑꯩ ꯇꯨꯡꯈꯠꯂꯒꯦ ꯔꯣꯅꯤ ꯊꯧꯔꯣ ꯌꯥꯔꯤꯕ ꯃꯈꯩ ꯊꯨꯅ ꯌꯥꯡꯅ ꯊꯧꯔꯣꯅꯦ ꯕꯥꯔꯤ ꯃꯁꯤꯒꯤ ꯃꯇꯧꯁꯤ
ai pungak ngakli Chandrima manghaga chak maida Chandrima gi matawduda ai su kuon hangjarge khanduna gari asi hektamak praput putar aina loina haigani bari aina loina makhaigani amatta si thaba tawdana haigani nangonda hauzik ai nungairi thamoida pinjabana wangang pham kangdriye bari Chandri aina haijaba yabiduna nangna lakpiribase masidage hena nungaiba ama leitri nangi thawjar aina punsida kauroi bari ai sunarana pana ai bunung sibiki bado punsida kawba lejat ada hojiksi narana pana ai bu kowdu so kaina hairkwa mane bari mahagna kawalabani magi thawaina aibu nangi yumda singduna pubagumbani Chandri bari nangi tawbimal mamal nairoi aduda aina pangjeri basi karino ai karimata khangjar masi oragasu narana pagi damaktari ai gi thawai phawbu pithokpada ngamgada boi khanjai kari hai babari mamhangai aina nangbagi jat pattat laba matamduda kari tawgadabano khangjadana angawbugum hingba matamduda narana pana pukchin chawna ai punung sida iteng pangbirakkhibani mahakki thawjalna ai ngasi phawbuda mi oini hingba ngamjaribani ne Chandrima mahagna barida kari mateng pangkhiba ai khangde mahagna nangidamak kari tawbikhiba ai tasengna khangde asengbani mahagna pangkhibagi maman thawbasu natte bari asengbani Chandrima nangbana pattatlaba upai karimata leitraba matamduda narana pana sallabani leibiki mahakna selpiduna sallabani lehanbiki san leibadudi amurunda araibani bu haini aina penjakibadi mahakna aibu nungsibikiba utbikiba nungsiba pung thogatbikiba thona hapikiba mahakki pukchil mahakki wais as mamal naidi Chandrima ibema mamal naidi tasingna mahakkumba miri mahakkumba mi athawangani karin Chandrima kappidibra bari mahakto nangi nungsijaraba marupto hauzik iro kaidor may taru ke dauribani honoiru ke dauribani kari haiba Chandrima narana pa leitre poloi binaba misu leitre kari haiba Chandrima hojik mana haibu wasibu manla taibangla haibu wasibu Chandrima bari nang dharmagi mangba sengbagi wa kari mata hairakno ma hojik mangbasu natre sengbasu natre nati mahak asibak changne siraga pumlaba kanasu lijadra karino ne haibu wasibu sudrabra Chandrima narana babu shire haibu leitraba baru naku amukan naigi witta sinu panglaroida bako kapanu si hauzik basa pur yaure mi kanamat su tahandana mahakpu poi phanda mangda pusi yengu aikoigi singyamna lei mahaki haksangdo mi kanamat khangandana mai thagadoribani pari Chandrima nong andringida mi punamak tumlingida lusinsi aina haijabasi yabiyu ko bari Chandrima soidana yabiyu ko Bari, napunsi supada nungai bat oyu ko ng Chandrima awana karimata yaw na nungai na palo ko.
ꯍꯧꯖꯤꯛꯇꯤ ꯑꯩꯒꯤ ꯅꯔꯥꯅ ꯄꯥꯕꯨ ꯃꯄꯨꯡ ꯐꯥꯅ ꯄꯣꯂꯣꯏꯔꯦ. 마기 학상에도 레이트레 뻔나막 옷 온크레 뻔나막 옷 온크레 뻔나막 옷 온크레 잔디만에 딱 비버 뻔나막 방통자리 와리디 항능바야 날레리 아두부 ngaping matungdad nongan bahuruk talaga ni Chandriba. Bari, nang satkro, Bari, pantaraga no. Salo ni Bari. Bari do, yam na taukro. Kanasu udringeda, yum kro, toro, Bari. Nang satkro, Bari. Ay, buwaro bigaro. Patang sabo madam the wari singer. Hang on the top view. I judge Hausikti loiri. Aigi tabak loiri. Aigi narana pasu loikre. Adubo ay kapati loidri. Ay kapa ogdri. Aroy boy na yeng lukiki aiki mitki pigaloy na yeng lamkiki ay koy pamong ay koy upo ay koy sakko ay koy bukang tingko loy namak yang lamlaga ay satkragani Durbasapur thadop lamlaga ay suidana satagani mi pumnamak na tumnaringay nongan patringay da ay satkike kanamatan na ubitringay da satkike Kundapuryawraga tawaya se pendri ba pau ba ay kaplugi. Nung sira ba yung hausikti nangbu natanam batare nang waraw kanuko nangi nasaygon sidane naranapa na aibu nungay na tambikiba Lihoro ko Lihoro
ꯈꯣꯡꯁꯥꯂꯝꯗꯥꯏ ꯃꯇꯝꯁꯤꯗ ꯑꯆꯥꯔꯖꯕꯨ ꯍꯧꯗꯣꯛꯂꯒ ꯃꯈꯣꯡꯗꯨ ꯑꯃꯨꯛꯇꯪ ꯁꯣꯛꯆꯅꯤꯡꯉꯤ. ꯄꯤꯔꯔꯣꯏ. ꯃꯍꯥꯛꯀꯤ ꯃꯐꯝꯗ ꯑꯃꯨꯛ ꯍꯟꯅ ꯑꯄꯟꯕ ꯄꯤꯔꯔꯣꯏ. ꯑꯩ ꯄꯨꯛꯅꯤꯡꯒꯤ ꯑꯄꯥꯝꯕ ꯄꯨꯝꯕ ꯂꯥꯛꯁꯤꯟꯖꯔꯒꯦ. ꯄꯨꯟꯁꯤꯒꯤ ꯑꯣꯏꯅ ꯗꯨꯔꯕꯥꯁꯥꯄꯨꯔ ꯊꯥꯗꯣꯛꯂꯝꯂꯒꯦ. ꯍꯧꯖꯤꯛ ꯇꯥꯕꯤꯔꯦ ꯄꯔꯤꯡ ꯅꯥꯏꯅ ꯁꯟꯗꯣꯛꯆꯔꯤꯕ ꯔꯦꯗꯤꯑꯣ ꯂꯤꯂꯥ ꯁꯪꯁꯀꯥꯔ ꯃꯥꯄꯜ ꯁꯨꯕ ꯇꯥꯡꯀꯛ. ꯂꯤꯂꯥ ꯑꯁꯤꯗ ꯁꯛꯇꯝ ꯂꯥꯡꯈꯤꯕꯁꯤꯡꯗꯤ ꯄ꯭ꯔꯥꯅꯦꯁ ꯆꯥꯔꯖꯒꯤ ꯁꯛꯇꯝꯗ ꯈ꯭ꯋꯥꯏꯔꯥꯛꯄꯝ ꯕꯤꯁ꯭ꯋꯥꯃꯤꯇ꯭ꯔ, ꯆꯟꯗ꯭ꯔꯤꯒꯤ ꯁꯛꯇꯝ ꯂꯥꯡꯕꯤꯈꯤꯕꯤ ꯈꯨꯔꯥꯏꯖꯝ ꯂꯤꯡꯖꯦꯟ ꯊꯣꯏꯕꯤ ꯆꯅꯨ, ꯁꯦꯁꯞꯄꯥꯒꯤ ꯁꯛꯇꯝꯗ ꯐꯨꯔꯥꯏꯂꯥꯠꯄꯝ ꯁꯅꯥꯇꯣꯝꯕ ꯁꯔꯃ, ꯑꯍꯃꯗ ꯕꯥꯔꯤꯒꯤ ꯁꯛꯇꯝ ꯂꯥꯡꯕꯤꯈꯤꯕ ꯔꯇꯟ ꯀꯨꯃꯥꯔ ꯂꯩꯇꯥꯟꯊꯦꯝ. ꯂꯤꯂꯥ ꯑꯁꯤ ꯒ꯭ꯌꯥꯟꯄꯤꯊ ꯑꯦꯋꯥꯔꯗ ꯐꯪꯈ꯭ꯔꯕ ꯑꯏꯕ UR ꯑꯅꯟꯇꯃꯨꯔꯇꯤꯒꯤ ꯅꯣꯕꯦꯜ ꯁꯪꯁꯀꯥꯔ ꯍꯥꯏꯕꯗꯨꯗꯒꯤ ꯌꯨꯝꯂꯦꯝꯕꯝ ꯏꯕꯣꯝꯆꯥꯅ ꯃꯅꯤꯄꯨꯔꯤꯗ ꯔꯦꯗꯤꯑꯣ ꯂꯤꯂꯥ ꯑꯣꯏꯅ ꯏꯊꯣꯛꯄꯅꯤ. ꯂꯤꯂꯥ ꯄꯨꯊꯣꯛꯄ ꯑꯙꯤꯀꯥꯔꯤ ꯃꯌꯨꯝ ꯒꯤꯠꯆꯟꯗ꯭ꯔ ꯁꯔꯃ, ꯄꯨꯊꯣꯛꯄꯗ ꯇꯦꯡꯕꯥꯡꯕ ꯑꯊꯣꯛꯄꯝ ꯁꯨꯕꯥꯁ ꯆꯟꯗ꯭ꯔ ꯁꯤꯡ ꯑꯃꯗꯤ ꯃ꯭ꯌꯨꯖꯤꯛꯇ ꯑꯣꯏꯅꯥꯝ ꯒꯤꯇꯔꯟꯖꯟ.